ꯍꯦꯜꯂꯣ ꯑꯦꯕ꯭ꯔꯤꯋꯥꯟ! ꯂꯣꯟꯊꯣꯛꯇꯕꯤ ꯁꯤꯖꯟ 1 ꯌꯥꯎꯁꯪ ꯍꯧꯕ ꯅꯨꯃꯤꯠ ꯗꯦꯠ 14 ꯑꯁꯤꯗ ꯏꯄꯣꯝ ꯃꯦꯗꯤꯌꯥꯗ ꯌꯦꯡꯕ ꯐꯪꯕꯤꯔꯒꯅꯤ꯫ ꯑꯦꯟꯗ꯭ꯔꯣꯏꯗ ꯄ꯭ꯂꯦ ꯁ꯭ꯇꯣꯔ ꯑꯃꯗꯤ ꯑꯦꯄꯜ ꯑꯦꯞ ꯁ꯭ꯇꯣꯔꯗ ꯏꯄꯣꯝ ꯃꯦꯗꯤꯌꯥ ꯑꯦꯞ ꯑꯁꯤꯕꯨ ꯗꯥꯎꯟꯂꯣꯗ ꯇꯧꯁꯤꯟꯕꯤꯗꯨꯅ ꯁꯕꯁꯀ꯭ꯔꯤꯞꯁꯟ ꯇꯧꯕꯤꯔꯒ ꯌꯦꯡꯕ ꯐꯪꯕꯤꯔꯒꯅꯤ꯫ ꯃꯌꯥꯝ ꯄꯨꯝꯅꯃꯛ ꯃꯤꯠꯌꯦꯡ ꯇꯥꯕꯤꯌꯨ ꯑꯃꯗꯤ ꯁꯄꯣꯔꯠ ꯇꯧꯕꯤꯌꯨ꯫ ꯃꯆꯥꯅꯨꯄꯥ ꯑꯃ ꯕꯦꯡꯒꯣꯜꯗ ꯂꯩꯌꯦꯅ ꯊꯣꯔꯛꯑꯦꯅ ꯄꯥꯎ ꯇꯥꯏ, ꯏꯄꯧ꯫ ꯃꯌꯨꯝꯗ ꯁꯨꯡꯂꯩ ꯂꯩꯇꯕ ꯃꯆꯥꯅꯨꯄꯥꯗꯨꯅ ꯊꯣꯛꯂꯛ ꯀꯩꯗꯧꯗꯣꯏꯅꯣꯅꯦ? ꯁ꯭ꯋꯥꯏꯒꯤ ꯆꯠꯅꯕꯤ ꯈꯪꯕꯁꯨ ꯅꯠꯇꯦ꯫ ꯄꯤ ꯈꯣꯠꯄꯤ ꯅꯨꯡꯉꯥꯏꯔꯣꯏꯗꯧꯕ ꯑꯣꯏꯔꯒꯅ ꯊꯣꯛ ꯂꯣꯏꯁꯟꯈ꯭ꯔꯁꯤꯔꯣ? ꯃꯗꯨ ꯈꯟꯅꯕ ꯌꯥꯏ, ꯄꯥꯕꯨꯡ꯫ ꯑꯦ, ꯄꯥꯕꯨꯡ, ꯂꯥꯛꯄꯤꯔꯝꯃꯦ? ꯂꯥꯛꯑꯝꯃꯤꯅꯤ, ꯂꯥꯛꯑꯝꯃꯤꯅꯤ꯫ ꯅꯨꯡꯉꯥꯏꯔꯤꯕꯣ, ꯄꯥꯕꯨꯡ? ꯅꯨꯡꯉꯥꯏꯖꯔꯤ, ꯅꯨꯡꯉꯥꯏꯖꯔꯤ, ꯏꯆꯥ ꯏꯕꯨꯡꯉꯣ꯫ ꯑꯗꯨꯗꯤ ꯄꯥꯕꯨꯡ, ꯉꯥꯏꯍꯥꯛ ꯂꯩꯕꯤꯔꯝꯈꯣ, ꯅꯆꯥ ꯑꯃꯨꯛ ꯍꯟꯖꯔꯝꯃꯒꯦ꯫ ꯅꯄꯥꯗꯤ ꯈꯪꯗꯦ꯫ ꯅꯪ ꯐꯥꯎꯗꯤ ꯑꯩꯅ ꯃꯁꯛ ꯐꯖꯅ ꯈꯪꯕ ꯑꯉꯥꯡꯅꯤ꯫ ꯍꯦ, ꯅꯨꯡꯁꯤꯅꯦ ꯅꯪꯁꯦ꯫ ꯑꯗꯨꯗꯤ ꯄꯥꯕꯨꯡ, ꯅꯆꯥ ꯑꯃꯨꯛ ꯍꯟꯖꯔꯝꯃꯒꯦ꯫ ꯌꯧꯔꯣ, ꯌꯧꯔꯣ꯫ ꯃꯔꯝꯗꯤ ꯊꯥꯖꯕ ꯍꯟꯅꯤꯡꯗꯕꯒꯤ, ꯊꯥꯖꯕ ꯃꯥꯡꯍꯟꯅꯤꯡꯗꯕꯒꯤ꯫ ꯑꯩꯗꯤ ꯑꯗꯨꯝ ꯁ꯭ꯇ꯭ꯔꯦꯠ ꯐꯣꯔꯋꯥꯔꯗꯅꯤ꯫ ꯑꯗꯣ ꯑꯩ ꯉꯁꯤꯗꯤ ꯑꯣꯏꯗꯕ ꯉꯥꯡꯉꯤ꯫ ꯍꯣꯏ, ꯏꯇꯣꯝꯇ ꯅꯨꯡꯉꯥꯏꯇꯕꯗꯤ ꯐꯥꯎꯖꯩ꯫ ꯅꯉꯣꯟꯗ ꯑꯣꯏꯗꯕ ꯑꯃꯗꯤ ꯉꯥꯡꯈ꯭ꯔꯦ꯫ Not because I want to. It's just because I have no other option. ꯁꯥꯎꯅꯨꯀꯣ, ꯏꯕꯦꯝꯃ꯫ ꯀꯩꯅꯣ ꯇꯧꯔꯤꯁꯦ? ꯀꯩꯅꯣ ꯇꯧꯔꯤꯁꯤꯕꯨ ꯀꯩꯅꯣ? ꯍꯜꯂꯁꯦ ꯌꯥꯔꯦ꯫ ꯍꯟꯅꯤ ꯀꯩꯅꯣ? ꯁꯤꯗ ꯂꯦꯛꯄ ꯂꯥꯛꯄꯁꯨ ꯅꯠꯇꯅ꯫ ꯀꯩꯒꯤꯅꯣ ꯃꯐꯝꯁꯤ ꯇꯥꯟꯅ ꯑꯩ ꯄꯨꯔꯒ ꯂꯥꯛꯏꯁꯦ? ꯏꯆꯦꯃ, ꯀꯔꯤꯝꯇ ꯈꯟꯕꯤꯒꯅꯣ꯫ ꯍꯣꯝ ꯄꯣꯂꯤꯡꯅꯤꯅꯅꯦ, ꯁꯣꯂꯤꯠ ꯂꯥꯛꯑꯗꯕꯅꯦ꯫ ꯍꯣꯝ ꯄꯣꯂꯤꯡꯁꯤꯅꯤꯀꯣ ꯌꯥꯝ ꯁꯣꯏꯍꯟꯅꯤꯡꯗ꯭ꯔꯤꯁꯦ꯫ ꯑꯩꯈꯣꯏꯗꯒꯅꯦ ꯚꯣꯠꯀ ꯈꯣꯝꯕꯤꯔꯛꯇ꯭ꯔꯁꯨ ꯌꯥꯔꯦ꯫ ꯃꯌꯥꯝ ꯂꯩꯔꯤꯃꯦꯅ ꯑꯩ ꯆꯥꯎꯊꯣꯛꯆꯔꯤꯅꯤꯀꯣ꯫ ꯑꯩ ꯁꯣꯏꯗ꯭ꯔꯦꯅ ꯂꯧꯖꯔꯒꯦꯀꯣ꯫ ꯑꯃꯠꯇ ꯁꯣꯏꯕꯤꯕ ꯌꯥꯗꯦ꯫ ꯃꯌꯥꯝ ꯁꯣꯏꯗꯅꯅꯦ, ꯁꯣꯏꯕ ꯌꯥꯗꯦꯀꯣ꯫ ꯀꯥꯔꯕꯅꯤ, ꯀꯥꯔꯕꯅꯤ, ꯀꯥꯔꯕꯅꯤ꯫ ꯉꯁꯤꯗꯤ ꯑꯩ ꯈꯔ ꯉꯥꯎꯔꯦ꯫ ꯁꯣꯔꯤ꯫ ꯑꯩ ꯀꯩꯝꯇ ꯍꯥꯏꯖꯈꯤꯗꯦꯀꯣ꯫ ꯅꯨꯄꯥꯁꯦ ꯋꯥꯈꯜ ꯌꯥꯝ ꯇꯥꯔꯒꯅ ꯑꯄꯪꯅꯤ, ꯒꯙꯥꯅꯤ ꯍꯦꯛꯇ ꯍꯥꯏꯕꯤꯕ꯫ ꯑꯩ ꯈꯪꯗꯦꯃꯤ꯫ ꯃꯔꯝꯗꯤ ꯊꯥꯖꯕ ꯍꯟꯅꯤꯡꯗꯕꯒꯤ, ꯊꯥꯖꯕ ꯃꯥꯡꯍꯟꯅꯤꯡꯗꯕꯒꯤ꯫ ꯑꯩꯗꯤ ꯑꯗꯨꯝ ꯁ꯭ꯇ꯭ꯔꯦꯠ ꯐꯣꯔꯋꯥꯔꯗꯅꯤ꯫ ꯑꯗꯣ ꯑꯩ ꯉꯁꯤꯗꯤ ꯑꯣꯏꯗꯕ ꯉꯥꯡꯉꯤ꯫ ꯍꯣꯏ, ꯏꯇꯣꯝꯇ ꯅꯨꯡꯉꯥꯏꯇꯕꯗꯤ ꯐꯥꯎꯖꯩ꯫ ꯅꯉꯣꯟꯗ ꯑꯣꯏꯗꯕ ꯑꯃꯗꯤ ꯉꯥꯡꯈ꯭ꯔꯦ꯫ Not because I want to. It's just because I have no other option. ꯁꯥꯎꯅꯨꯀꯣ, ꯕꯦꯝꯃ꯫ ꯀꯩꯅꯣ ꯇꯧꯔꯤꯁꯦ? ꯀꯩꯅꯣ ꯇꯧꯔꯤꯁꯤꯕꯨ ꯀꯩꯅꯣ? ꯍꯜꯂꯁꯦ ꯌꯥꯔꯦ꯫ ꯍꯟꯅꯤ ꯀꯩꯅꯣ? ꯁꯤꯗ ꯂꯦꯛꯄ ꯂꯥꯛꯄꯁꯨ ꯅꯠꯇꯅ꯫ ꯀꯩꯒꯤꯅꯣ ꯃꯐꯝꯁꯤ ꯇꯥꯟꯅ ꯑꯩ ꯄꯨꯔꯒ ꯂꯥꯛꯏꯁꯦ? ꯏꯕꯥꯅꯤꯒꯤꯁꯦ ꯀꯩꯅꯣ? ꯑꯩ ꯋꯥꯈꯜ ꯇꯥꯁꯜꯂꯛꯇ꯭ꯔꯦ꯫ ꯃꯣꯏ ꯃꯥꯅ ꯑꯩꯒ ꯂꯣꯏꯅꯕꯁꯦ ꯄꯥꯝꯗꯦ꯫ ꯌꯦꯛꯊꯣꯛꯄ ꯑꯗꯨ ꯑꯗꯥꯅ ꯄꯉꯥꯡꯗ ꯉꯥꯡꯉꯤ꯫ ꯍꯥꯟꯅꯒ ꯏꯃꯥꯟ ꯃꯥꯟꯅꯗꯦ꯫ ꯃꯃꯥꯡꯗ ꯅꯣꯏ ꯑꯅꯤ ꯈꯠꯅꯕ ꯌꯥꯝ ꯌꯥꯎꯈ꯭ꯔꯦꯅ꯫ ꯅꯣꯡꯇ ꯀꯥꯏꯅꯈꯤꯕ꯭ꯔꯣ? ꯑꯗꯨꯅ ꯁꯥꯎꯕ ꯐꯔꯀꯥꯟꯗ ꯄꯥꯎ ꯐꯥꯎꯖꯔꯛꯆꯅꯤ꯫ ꯀꯦꯟꯇꯤꯟꯗ ꯀꯩꯅꯣꯝ ꯆꯥꯔꯨꯁꯦ꯫ ꯂꯥꯛꯑꯣ꯫ ꯋꯥ ꯉꯥꯡꯉꯣꯏꯗꯣꯏ ꯑꯣꯏꯔꯗꯤꯅꯦ, ꯑꯩꯒꯤꯁꯤꯗ ꯂꯥꯛꯀꯅꯨ꯫ ꯋꯥ ꯉꯥꯡꯒꯗꯣꯏ ꯑꯣꯏꯔꯗꯤꯅꯦ, ꯂꯥꯛꯄ ꯌꯥꯅꯤ꯫ ꯆꯪꯉꯣ, ꯐꯝꯃꯨꯔꯦ ꯌꯥꯔꯦ꯫ ꯀꯩꯒꯤꯅꯣ ꯌꯥꯝ ꯂꯥꯡꯉꯤꯗꯨꯕꯣ? ꯅꯁꯥ ꯅꯁꯥ ꯑꯩꯅ ꯊꯧꯗ ꯑꯣꯟꯁꯤꯜꯂꯣ꯫